ꯃꯌꯥꯝꯕꯨ ꯑꯍꯥꯟꯕꯃꯛꯇꯗ ꯏꯀꯣꯛꯅꯣꯅ ꯂꯧꯁꯤꯡ ꯋꯥꯔꯤ ꯆꯦꯅꯦꯜꯅ ꯈꯣꯏꯔꯝꯖꯔꯤ꯫ ꯀꯣꯜꯀꯇꯥꯒꯤ RG Kar Medical College and Hospitalꯗ ꯍꯧꯖꯤꯛ ꯍꯧꯖꯤꯛ ꯁꯣꯁꯤꯌꯦꯜ ꯃꯤꯗꯤꯌꯥꯗ ꯍꯣꯠ ꯇꯣꯄꯤꯛ ꯑꯣꯏꯔꯤꯕ ꯑꯁꯤꯒꯨꯝꯂꯕ ꯊꯃꯣꯏ ꯁꯣꯛꯅꯤꯡꯉꯥꯏ ꯑꯣꯏꯕ ꯋꯥꯔꯤꯅꯤ꯫ ꯉꯁꯤꯒꯤ ꯋꯥꯔꯤ ꯑꯁꯤꯗꯤ ꯌꯥꯝꯅ ꯅꯨꯡꯉꯥꯏꯇꯕ ꯀꯣꯜꯀꯇꯥꯗ ꯉꯔꯥꯡ ꯅꯍꯥꯟꯗ ꯊꯣꯛꯈꯤꯕ ꯗꯦꯠ 9 ꯑꯥꯒꯁ 2024 ꯅꯨꯃꯤꯠ ꯑꯁꯤꯗ ꯊꯣꯛꯈꯤꯕ ꯀ꯭ꯔꯥꯏꯝ ꯑꯗꯨꯅꯤ꯫ ꯑꯩꯅ ꯃꯌꯥꯝꯗ ꯋꯥꯔꯤ ꯑꯁꯤ ꯄꯥꯖꯗꯣꯔꯤꯕꯁꯤ ꯁꯣꯏꯈꯤꯕ ꯂꯥꯟꯈꯤꯕ ꯌꯥꯎꯔꯒꯁꯨ ꯃꯌꯥꯝꯅ ꯉꯥꯛꯄꯤꯌꯨ꯫ ꯋꯥꯔꯤ ꯑꯁꯤ ꯍꯧꯁꯤ꯫ Let's dive in. ꯀꯣꯜꯀꯇꯥꯗ ꯗꯣꯛꯇꯔ ꯅꯨꯄꯤ ꯑꯃ ꯌꯥꯝꯅ ꯃꯍꯩ ꯃꯁꯤꯡꯗ ꯊꯋꯥꯏ ꯌꯥꯎꯕ ꯑꯃꯁꯨꯡ ꯌꯥꯝꯅ ꯐꯕ RG Kar Medical College and Hospital ꯑꯁꯤꯗ ꯆꯦꯁ ꯃꯦꯗꯤꯁꯤꯟ ꯗꯤꯄꯥꯔꯠꯃꯦꯟꯒꯤ ꯄꯣꯁ ꯒ꯭ꯔꯦꯖꯨꯑꯦꯁꯟ ꯗꯣꯛꯇꯔ ꯅꯨꯄꯤ ꯑꯃꯅꯤ꯫ ꯃꯍꯥꯛ ꯗꯣꯛꯇꯔꯒꯤ ꯂꯝ ꯑꯁꯤꯗ ꯌꯥꯝꯅ ꯀꯟꯅ ꯍꯣꯠꯅꯕꯗꯒꯤ ꯃꯍꯥꯛ ꯃꯤꯡꯆꯠꯁꯨ ꯂꯩꯈꯠꯂꯛꯂꯤꯕ ꯀꯣꯂꯦꯖ ꯑꯁꯤꯒꯤ ꯁꯥꯇ꯭ꯔ ꯑꯃ ꯑꯣꯏꯅ ꯍꯧꯔꯛꯈꯤ꯫ ꯑꯗꯨꯒ ꯗꯣꯛꯇꯔ ꯅꯨꯄꯤ ꯑꯁꯤꯒꯤ ꯏꯃꯨꯡꯒꯤ ꯐꯦꯃꯤꯂꯤꯒꯤ ꯀꯟꯗꯤꯁꯟ ꯑꯁꯤ ꯌꯥꯝꯅ ꯏꯅꯥꯛ ꯀꯩꯔꯥꯛ ꯈꯨꯟꯕ ꯅꯠꯇꯦ꯫ ꯃꯍꯥꯛꯀꯤ ꯐꯦꯃꯤꯂꯤ ꯑꯁꯤ ꯃꯤꯗꯜ ꯀ꯭ꯂꯥꯁ ꯐꯦꯃꯤꯂꯤꯗꯒꯤ ꯍꯧꯔꯛꯄ ꯑꯃꯅꯤ꯫ ꯃꯍꯥꯛ ꯄꯤꯛꯂꯤꯉꯩꯗꯒꯤ ꯂꯥꯏꯔꯤꯛ ꯂꯥꯏꯁꯨ ꯐꯅ ꯍꯧꯔꯛꯈꯤ ꯑꯃꯁꯨꯡ ꯃꯍꯥꯛꯀꯤ ꯑꯈꯥꯡ ꯀꯟꯕ ꯍꯣꯠꯅꯕ ꯂꯦꯞꯇꯕꯗꯒꯤ ꯃꯍꯥꯛ ꯃꯦꯗꯤꯀꯦꯜ ꯇꯝꯕ ꯑꯁꯤ ꯂꯣꯏꯁꯤꯟꯈꯤ꯫ ꯗꯣꯛꯇꯔ ꯑꯁꯤꯒꯤ ꯃꯃꯥ ꯃꯄꯥꯒꯤ ꯑꯃꯠꯇ ꯉꯥꯏꯔꯕ ꯑꯥꯁꯥꯁꯨ ꯃꯍꯥꯛ ꯑꯣꯏꯔꯝꯃꯤ꯫ ꯃꯈꯣꯏꯒꯤ ꯍꯣꯜ ꯐꯦꯃꯤꯂꯤꯗ ꯗꯣꯛꯇꯔ ꯑꯣꯏꯕꯁꯤꯁꯨ ꯃꯍꯥꯛꯅ ꯑꯍꯥꯟꯕ ꯑꯣꯏꯔꯝꯃꯤ꯫ ꯑꯗꯨꯒ ꯃꯍꯥꯛꯅ ꯗꯣꯛꯇꯔ ꯑꯣꯏꯕ ꯃꯇꯝꯗ ꯃꯈꯣꯏꯒꯤ ꯐꯦꯃꯤꯂꯤꯅ ꯌꯥꯝꯅ ꯆꯥꯎꯊꯣꯛꯆꯅꯤꯡꯉꯥꯏ ꯑꯃ ꯑꯣꯏꯔꯝꯃꯤ꯫ ꯃꯔꯝꯗꯤ ꯃꯈꯣꯏꯒꯤ ꯐꯦꯃꯤꯂꯤꯗꯨꯁꯨ ꯅꯠꯇꯅ ꯃꯈꯣꯏꯒꯤ ꯂꯝ ꯑꯗꯨꯗ ꯆꯥꯎꯊꯣꯛꯆꯅꯤꯡꯉꯥꯏ ꯑꯣꯏꯔꯝꯃꯤ꯫ ꯃꯔꯝꯗꯤ ꯏꯆꯝ ꯆꯝꯕ ꯐꯦꯃꯤꯂꯤ ꯑꯃꯗꯒꯤ ꯀꯟꯅ ꯍꯣꯠꯅꯗꯨꯅ ꯗꯣꯛꯇꯔ ꯑꯣꯏꯔꯛꯄ ꯍꯥꯏꯕꯁꯤ ꯑꯔꯥꯏꯕꯗꯤ ꯅꯠꯇꯦ꯫ ꯍꯥꯏꯕꯗꯤ ꯗꯣꯛꯇꯔ ꯑꯃ ꯑꯣꯏꯅꯤꯡꯉꯦꯅ ꯈꯔ ꯇꯝꯃ ꯈꯣꯠꯂ, ꯄꯩꯁꯥ ꯄꯥꯏꯕ ꯃꯤꯅ ꯇꯝꯃ ꯈꯣꯠꯂ ꯇꯧꯕꯗꯨ ꯅꯠꯇꯕ, ꯌꯥꯝꯅ ꯅꯪꯅ ꯍꯧꯔꯛꯑꯒ ꯌꯥꯝꯅ ꯑꯩꯈꯣꯏꯒꯤ ꯃꯦꯔꯤꯠꯇ ꯈꯜꯂꯛꯑꯒ ꯈꯣꯠꯂꯒ ꯌꯥꯝ ꯀꯟꯅ ꯍꯣꯠꯅꯖꯕꯗꯨꯕꯨ ꯑꯩꯈꯣꯏꯗꯗꯤ ꯌꯥꯝ ꯇꯥꯡꯅ ꯂꯧꯏ꯫ ꯑꯗꯨꯅ ꯍꯥꯏꯔꯤꯕ ꯅꯨꯄꯤ ꯑꯁꯤ ꯌꯥꯝ ꯀꯟꯅ ꯍꯣꯠꯅꯔꯒ ꯃꯥꯁꯦ ꯗꯣꯛꯇꯔ ꯃꯥꯁꯦ ꯑꯣꯏꯔꯛꯄꯅꯤ꯫ ꯑꯗꯨꯒ ꯃꯦꯗꯤꯀꯦꯜ ꯀꯣꯂꯦꯖꯇ ꯃꯍꯥꯛꯅ ꯀꯟꯅ ꯍꯣꯠꯅꯗꯨꯅ ꯃꯍꯥꯛ ꯑꯐꯥꯎꯕ ꯗꯣꯛꯇꯔ ꯃꯤꯡꯆꯠ ꯑꯃ ꯐꯪꯅꯕ ꯀꯟꯅ ꯍꯣꯠꯅꯖꯔꯝꯃꯤ꯫ ꯑꯁꯤꯗꯁꯨ ꯅꯠꯇꯅ ꯃꯥꯅ ꯂꯩꯔꯤꯕ ꯍꯣꯁꯄꯤꯇꯥꯜ ꯑꯗꯨꯗ ꯑꯅꯥ ꯑꯌꯦꯛ ꯌꯥꯎꯔꯤꯕ ꯄꯦꯁꯦꯟꯁꯤꯡ ꯑꯁꯦ ꯃꯥꯅ ꯄꯤꯛꯏꯉꯩꯗꯒꯤ ꯗꯣꯛꯇꯔ ꯑꯣꯏꯅꯤꯡꯕꯅꯤꯅ ꯑꯅꯥꯕ ꯃꯌꯥꯝ ꯁꯦꯟꯅꯖꯕꯒꯤ ꯅꯨꯡꯉꯥꯏꯕ, ꯂꯣꯏꯅꯕ ꯍꯩꯕ ꯈꯣꯠꯄꯁꯦ ꯃꯥ ꯑꯗꯨꯝ ꯁꯨꯃꯥꯏꯅ ꯇꯧꯔꯒ ꯍꯣꯁꯄꯤꯇꯥꯜ ꯑꯁꯤꯗ ꯃꯌꯥꯝꯒ ꯄꯨꯟꯅ ꯂꯩꯃꯤꯟꯅꯔꯛꯏ꯫ ꯑꯗꯨꯒ ꯃꯈꯣꯏ ꯗꯣꯛꯇꯔꯒꯤ ꯑꯩꯈꯣꯏꯒꯤ ꯑꯦꯛꯖꯥꯃꯤꯟ ꯂꯧꯕ, ꯄꯦꯁꯦꯟꯗꯒꯤ ꯑꯦꯛꯖꯥꯃꯤꯟ ꯂꯧꯕ ꯁꯦꯅꯤꯌꯔ ꯗꯣꯛꯇꯔ ꯑꯃꯁꯨꯡ ꯖꯨꯅꯤꯌꯔ ꯗꯣꯛꯇꯔ ꯄꯨꯜꯂꯒ ꯄꯦꯁꯦꯟꯗꯒꯤ ꯑꯦꯛꯖꯥꯃꯤꯟ ꯂꯧꯕꯗꯨ ꯔꯥꯎꯟ ꯆꯠꯄ ꯈꯣꯠꯄꯁꯦ ꯃꯥ ꯌꯥꯝꯅ ꯆꯦꯛꯁꯤꯟꯅ ꯌꯦꯡꯁꯤꯜꯂꯝꯃꯤ꯫ ꯑꯗꯨꯒ ꯁꯦꯅꯤꯌꯔ ꯗꯣꯛꯇꯔꯗꯒꯤ ꯅꯣꯂꯦꯖ ꯀꯌꯥ ꯑꯃꯁꯨ ꯃꯥ ꯂꯧꯁꯤꯜꯂꯝꯃꯤ꯫ ꯑꯁꯨꯝꯅ ꯃꯥꯁꯦ ꯌꯥꯝꯅ ꯍꯣꯠꯅꯕ ꯀꯟꯕ ꯗꯣꯛꯇꯔ ꯑꯃꯁꯨꯅꯤ꯫ ꯑꯁꯤꯗꯁꯨ ꯅꯠꯇꯅ ꯑꯩꯈꯣꯏꯒꯤ ꯗꯣꯛꯇꯔꯗꯁꯨ ꯄꯦꯁꯦꯟ ꯂꯣꯏꯅꯕ ꯍꯩꯇꯕ, ꯀꯩ ꯍꯥꯏꯅꯤ ꯈꯣꯠꯅꯤ ꯈꯪꯗꯕ, ꯏꯒꯣ ꯂꯩꯕ ꯗꯣꯛꯇꯔ ꯃꯌꯥꯝ ꯑꯃ ꯂꯩꯀꯣ꯫ ꯑꯗꯣ ꯍꯥꯏꯔꯤꯕ ꯁꯤꯒꯤ ꯗꯣꯛꯇꯔ ꯑꯁꯤꯗꯤ, ꯃꯥ ꯅꯨꯄꯤ ꯑꯁꯦ ꯌꯥꯝꯅ ꯆꯝꯕ, ꯃꯣꯃꯣꯟ ꯃꯣꯃꯣꯟꯗ ꯅꯣꯛꯑꯒ ꯍꯪꯕ, ꯃꯤ ꯂꯣꯏꯅꯕ ꯌꯥꯝ ꯍꯩꯕ꯫ ꯑꯗꯨꯕꯨ ꯃꯥꯒꯤ ꯄ꯭ꯔꯣꯐꯦꯁꯅꯦꯜꯁꯤꯗ, ꯃꯍꯥꯛꯀꯤ ꯄ꯭ꯔꯣꯐꯦꯁꯅꯦꯜ, ꯃꯥꯒꯤ ꯊꯕꯛ ꯑꯁꯤꯗ, ꯃꯥꯅ ꯄꯥꯝꯖꯔꯤꯕ ꯊꯕꯛ ꯑꯁꯤꯗ ꯃꯍꯥꯛꯄꯨ ꯑꯁꯤꯒꯨꯝꯕ ꯌꯥꯝꯅ ꯇꯝꯊꯤꯕ, ꯌꯥꯝꯅ ꯈꯨꯗꯣꯡ ꯊꯤꯅꯤꯡꯉꯥꯏ ꯑꯣꯏꯕ ꯂꯝꯕꯤ, ꯂꯝꯕꯤ ꯑꯁꯤꯗ ꯃꯥꯕꯨ ꯉꯥꯏꯗꯨꯅ ꯂꯩꯔꯤ ꯍꯥꯏꯕꯁꯤꯗꯤ ꯑꯩꯈꯣꯏ ꯀꯅꯥꯝꯇꯅ ꯈꯪꯗꯦ꯫ ꯑꯥꯒꯁꯀꯤ ꯇꯥꯔꯤꯛ 8, 2024, ꯅꯨꯃꯤꯠ ꯑꯁꯤꯒꯤ ꯅꯨꯃꯤꯗꯥꯡꯒꯤ ꯄꯨꯡ 11ꯃꯨꯛ ꯇꯥꯕ ꯃꯇꯝꯗ ꯗꯣꯛꯇꯔ ꯑꯁꯤꯒꯤ ꯃꯃꯥꯒꯤ ꯐꯣꯟ ꯂꯥꯛꯂꯝꯃꯤ꯫ ꯃꯃꯥꯅ ꯅꯨꯡꯇꯤ ꯅꯨꯃꯤꯠ ꯈꯨꯗꯤꯡꯒꯤ ꯑꯗꯨꯃꯥꯏꯅ ꯃꯉꯣꯟꯗ ꯐꯣꯟ ꯇꯧꯕꯖꯥꯠꯅꯤ꯫ ꯃꯇꯝ ꯑꯗꯨꯗ ꯃꯍꯥꯛꯅ ꯐꯣꯟ ꯄꯥꯏꯔꯒ ꯃꯃꯥꯁꯤꯅ ꯃꯆꯥꯅꯨꯄꯤꯗ ꯅꯨꯡꯇꯤꯒꯤ, "ꯑꯦ, ꯅꯪ ꯀꯩ ꯇꯧꯔꯤ? ꯀꯩ ꯊꯕꯛ ꯇꯧꯔꯝꯃꯤꯅꯣ? ꯀꯩ ꯇꯧꯗꯣꯏꯅꯣ?" ꯅ ꯁꯨꯃꯥꯏꯅ ꯋꯥꯔꯤꯁꯦ ꯑꯗꯨꯝ ꯁꯥꯟꯅꯕꯁꯤꯗ ꯅꯨꯃꯤꯠ ꯑꯁꯤꯁꯨ ꯃꯃꯥꯒ ꯃꯣꯏꯅꯤꯁꯦ ꯋꯥꯔꯤ ꯁꯥꯟꯅꯔꯝꯃꯤ꯫ ꯃꯆꯥꯅꯨꯄꯤꯅꯁꯨ ꯃꯃꯥꯗ ꯍꯔꯥꯎ ꯍꯔꯥꯎ ꯋꯥꯔꯤ ꯁꯥꯟꯅꯗꯨꯅ, "ꯑꯩ ꯀꯩꯁꯨ ꯊꯣꯏꯗꯣꯛꯄ ꯂꯩꯇꯦ ꯏꯃꯥ, ꯑꯩ ꯌꯥꯝ ꯅꯨꯡꯉꯥꯏꯅ ꯂꯩꯔꯤ" ꯍꯥꯏꯗꯨꯅ ꯃꯆꯥꯅꯨꯄꯤꯅ ꯃꯃꯥꯗꯁꯨ ꯍꯥꯏꯔꯝꯃꯤ꯫ ꯃꯇꯝ ꯑꯗꯨꯗꯁꯨ ꯃꯃꯥꯗ, "ꯑꯩ ꯄꯦꯁꯦꯟꯁꯤꯡ ꯌꯦꯡꯁꯤꯟꯕ ꯆꯠꯂꯤ ꯏꯃꯥ"꯫ ꯃꯃꯥꯅꯁꯨ ꯋꯥꯔꯤ ꯁꯥꯟꯅꯕ ꯁꯨꯃꯥꯏꯅ ꯂꯣꯏꯔꯕ ꯃꯇꯨꯡꯗ ꯐꯣꯟ ꯊꯝꯃꯝꯃꯤ꯫ ꯑꯗꯨꯒ ꯐꯣꯟ ꯊꯝꯕꯒꯤ ꯁꯤꯒꯤ ꯀꯣꯜ ꯇꯧꯔꯤꯕ ꯋꯥꯔꯤꯁꯦ ꯃꯆꯥꯅꯨꯄꯤꯒ ꯃꯣꯏꯅꯤ ꯁꯥꯟꯅꯕꯒꯤ ꯑꯔꯣꯏꯕ ꯋꯥꯔꯤ ꯑꯣꯏꯔꯝꯃꯤ꯫ ꯃꯃꯥꯁꯨ ꯃꯆꯥꯅꯨꯄꯤꯒ ꯋꯥꯔꯤ ꯁꯥꯟꯅꯔꯕ ꯃꯇꯨꯡꯗ ꯃꯃꯥꯁꯨ ꯋꯥꯈꯜ ꯅꯨꯡꯉꯥꯏꯅ, ꯍꯥꯏꯕꯗꯤ ꯋꯥꯈꯜ ꯅꯨꯡꯉꯥꯏꯅ ꯃꯆꯥꯅꯨꯄꯤꯁꯦ ꯀꯩꯁꯨ ꯊꯣꯏꯗꯣꯛꯄ ꯇꯧꯗꯦ, ꯃꯥ ꯅꯨꯡꯉꯥꯏꯅ ꯂꯩꯔꯤ ꯈꯣꯠꯂꯤ ꯍꯥꯏꯔꯛꯄꯗꯨꯗ ꯃꯃꯥꯁꯤꯁꯨ ꯋꯥꯈꯜ ꯅꯨꯡꯉꯥꯏꯅ ꯄꯣꯊꯥꯔꯒ ꯃꯥꯁꯨ ꯄꯣꯊꯥꯖꯕ ꯍꯥꯏꯇꯥꯔꯦ꯫ ꯑꯗꯨꯒ ꯐꯣꯟ ꯊꯝꯈ꯭ꯔꯦ꯫ ꯑꯗꯨꯕꯨ ꯈꯜꯂꯤꯕꯁꯤꯡ ꯑꯁꯤꯒꯤ, ꯍꯥꯏꯕꯗꯤ ꯃꯃꯥꯁꯤꯅ ꯈꯜꯂꯤꯕꯁꯤꯡ ꯑꯁꯤꯒꯤ ꯑꯣꯟꯅ ꯇꯩꯅꯕ ꯍꯥꯏꯕꯗꯨꯅꯦꯕ ꯊꯣꯛꯇꯣꯏꯁꯦ꯫ ꯅꯨꯃꯤꯠ ꯑꯗꯨꯒꯤ ꯅꯨꯃꯤꯗꯥꯡꯒꯤ ꯄꯨꯡ 12ꯃꯨꯛ ꯇꯥꯕ ꯁ꯭ꯋꯥꯏꯁꯤꯗ ꯃꯌꯥꯝ ꯊꯕꯛ ꯋꯥꯅꯕꯒꯤ ꯇꯨꯝꯅꯗꯣꯔꯒꯤ ꯇꯧꯅꯔꯤꯉꯥꯏ ꯃꯇꯝꯁꯤꯗ ꯍꯥꯏꯔꯤꯕ ꯗꯣꯛꯇꯔ ꯑꯁꯤ ꯅꯨꯄꯤ, ꯃꯥꯒꯤ ꯖꯨꯅꯤꯌꯔ ꯅꯨꯄꯤ ꯍꯥꯏꯇꯥꯔꯦ, ꯅꯨꯄꯤ ꯑꯅꯤ ꯑꯃꯒ ꯃꯍꯥꯛꯀꯤ ꯃꯈꯥꯗ ꯂꯩꯕ ꯖꯨꯅꯤꯌꯔ ꯅꯨꯄꯤ ꯑꯅꯤ ꯑꯃꯒ ꯋꯥꯔꯤ ꯁꯥꯟꯅꯗꯨꯅ ꯐꯥꯒꯤ ꯇꯧꯗꯨꯅ ꯆꯥꯛ ꯆꯥꯔꯝꯃꯤ꯫ ꯆꯥꯛ ꯆꯥ ꯇꯣꯛꯑꯕ ꯃꯇꯨꯡꯗ ꯗꯣꯛꯇꯔ ꯑꯁꯤꯅ "ꯑꯩꯁꯨ ꯄꯣꯊꯥꯅꯕ ꯇꯧꯔꯒꯦ, ꯑꯩ ꯉꯁꯤꯗꯤ ꯋꯥꯔꯦ" ꯍꯥꯏꯗꯨꯅ ꯐꯣꯔꯊ ꯐ꯭ꯂꯣꯔ ꯁꯨꯕꯗ ꯃꯍꯥꯛ ꯃꯣꯏꯗ ꯕꯥꯏ ꯕꯥꯏ ꯇꯧꯔꯒ ꯍꯥꯏꯇꯥꯔꯦ, "ꯑꯩ ꯆꯠꯂꯨꯈꯤꯒꯦ, ꯑꯩ ꯀꯥꯈꯠꯂꯒꯦ" ꯀꯥꯏ ꯍꯥꯏꯔꯒ, "ꯑꯩ ꯁꯦꯃꯤꯅꯥꯔ ꯍꯣꯜ ꯃꯊꯛꯀꯤ ꯐꯣꯔꯊ ꯐ꯭ꯂꯣꯔ ꯁꯨꯕꯗꯨꯗ ꯆꯠꯂꯒꯦ, ꯑꯩ ꯄꯣꯊꯥꯔꯨꯈꯤꯒꯦꯅ" ꯍꯥꯏꯔꯒ ꯀꯥꯈꯠꯈꯤꯕ ꯍꯥꯏꯇꯥꯔꯦ꯫ ꯑꯗꯣ ꯍꯥꯏꯔꯤꯕ ꯍꯧꯖꯤꯛꯀꯤ ꯖꯨꯅꯤꯌꯔ ꯅꯨꯄꯤ ꯑꯅꯤꯁꯤꯅ ꯍꯥꯏꯔꯝꯕ ꯋꯥꯍꯩꯅꯤ꯫ ꯃꯇꯝ ꯑꯗꯨꯗ ꯃꯥꯅ ꯑꯩꯈꯣꯏꯒꯤ "ꯆꯠꯂꯨꯈꯤꯒꯦ, ꯑꯩ ꯀꯥꯈꯠꯂꯨꯈꯤꯒꯦꯅ" ꯍꯥꯏꯔꯝꯃꯒ ꯃꯣꯃꯣꯟ ꯃꯣꯃꯣꯟ ꯅꯣꯛꯑꯒ ꯒꯨꯗ ꯅꯥꯏꯠꯀ ꯍꯥꯏꯔꯝꯕꯁꯦ, ꯁꯤꯅ ꯑꯔꯣꯏꯕ ꯑꯣꯏꯅ ꯃꯈꯣꯏꯒꯤ ꯃꯃꯤꯠꯇ ꯎꯍꯧꯏ ꯀꯥꯏꯅꯒ ꯍꯥꯏꯔꯝꯃꯤ꯫ ꯑꯣꯒꯁꯀꯤ ꯗꯦꯠ 9 ꯅꯨꯃꯤꯠ ꯑꯁꯤꯒꯤ ꯑꯌꯨꯛꯇ ꯗꯣꯛꯇꯔ ꯅꯨꯄꯤ ꯑꯁꯤꯒꯤ ꯃꯄꯥꯗ ꯌꯥꯝꯅ ꯑꯉꯛꯄ ꯐꯣꯟ ꯀꯣꯜ ꯑꯃ ꯂꯥꯛꯑꯝꯃꯤ꯫ ꯑꯗꯨꯗꯒꯤ ꯗꯣꯛꯇꯔꯒꯤ ꯃꯄꯥꯅ ꯃꯃꯥꯗ, ꯃꯥꯒꯤ ꯅꯨꯄꯤꯗ ꯐꯣꯟꯗ ꯍꯥꯏꯔꯛꯄ ꯃꯌꯥꯝ ꯑꯗꯨ ꯄꯥꯎꯗꯣ ꯑꯃꯨꯛ ꯃꯥꯒꯤ ꯅꯨꯄꯤꯗ ꯑꯃꯨꯛ ꯇꯝꯃꯝꯃꯦ꯫ ꯃꯈꯣꯏ ꯑꯅꯤꯁꯦ ꯄꯥꯎꯗꯣ ꯇꯥꯕꯗꯒꯤ ꯌꯥꯝꯅ ꯄꯥꯈꯠꯅ ꯍꯣꯁꯄꯤꯇꯥꯜ ꯑꯗꯨꯗ ꯌꯥꯝ ꯊꯨꯅ ꯌꯧꯔꯛꯂꯝꯃꯦ ꯃꯈꯣꯏ ꯑꯅꯤꯁꯦ꯫ ꯃꯃꯥ ꯃꯄꯥꯅ ꯍꯣꯁꯄꯤꯇꯥꯜ ꯑꯗꯨꯗ ꯌꯧꯔꯛꯂꯒ ꯌꯦꯡꯕ ꯃꯇꯝꯗꯗꯤ ꯄꯨꯔꯥ ꯑꯉꯛꯄ ꯍꯥꯏꯇꯥꯔꯦ꯫ ꯃꯃꯥ ꯃꯄꯥꯅ ꯎꯏꯁꯦ ꯄꯨꯔꯥ ꯑꯉꯛꯄ, ꯆꯨꯝꯅꯒꯤ ꯁꯤꯔꯒ ꯂꯩꯔꯝꯕ ꯅꯠꯇꯕ, ꯌꯥꯝ ꯇꯝꯊꯤꯅ ꯊꯥꯖꯗꯕ, ꯄꯨꯔꯥ ꯃꯣꯏꯅ ꯈꯜꯂꯨꯕ ꯈꯣꯠꯂꯨꯕꯁꯦ ꯁꯨꯈꯟ ꯈꯟꯗꯕ ꯍꯥꯏꯇꯥꯔꯦꯅꯦ, ꯑꯗꯨꯃꯥꯏꯅ ꯇꯧꯔꯝꯒꯅꯤ ꯀꯥꯏꯅ ꯍꯥꯏꯕꯗꯣ꯫ ꯄꯨꯔꯥ ꯃꯉꯥꯛꯅꯔ ꯑꯩꯈꯣꯏ ꯃꯤꯀꯞꯀ ꯊꯣꯛ ꯉꯝꯗꯕꯒꯤ ꯋꯥꯕꯗꯣ, ꯑꯗꯨꯒꯨꯝꯕꯒꯤ ꯃꯑꯣꯡꯗ ꯄꯨꯔꯥ ꯁꯨꯛꯊꯥ ꯊꯥꯖꯗꯕ, ꯃꯣꯏꯅ ꯈꯜꯂꯨꯗꯕꯒꯤ ꯃꯑꯣꯡꯗ ꯂꯩꯔꯝꯕ ꯍꯥꯏꯇꯥꯔꯦ꯫ ꯍꯣꯁꯄꯤꯇꯥꯜ ꯑꯗꯨꯒꯤ ꯃꯥꯅ ꯁꯤꯔꯒ ꯂꯩꯔꯤꯕ ꯖꯒꯥꯁꯤꯗꯁꯨ ꯄꯣꯠ ꯆꯩꯅꯆꯤꯡꯕ ꯆꯥꯏꯗꯨꯅ ꯂꯩꯔꯝꯃꯦ꯫ ꯑꯗꯨꯒ ꯃꯥꯅ ꯁꯤꯔꯒ ꯇꯥꯔꯤꯕꯗꯨꯁꯨ ꯍꯥꯏꯗꯤ ꯃꯃꯥꯡ ꯃꯃꯥꯡꯗ ꯑꯃꯨꯛꯐꯥꯎ ꯁꯨꯃꯥꯏꯅ ꯊꯣꯛꯇ꯭ꯔꯤ ꯍꯥꯏ ꯌꯥꯏ, ꯀ꯭ꯔꯥꯏꯝ, ꯁꯨꯃꯥꯏꯅ ꯀ꯭ꯔꯥꯏꯝ ꯔꯦꯞꯀꯨꯝꯕ ꯊꯣꯛꯇ꯭ꯔꯤ꯫ ꯌꯥꯝ ꯇꯝꯊꯤꯅ, ꯌꯥꯝ ꯕ꯭ꯔꯨꯇꯦꯜꯂꯤ ꯑꯣꯏꯅ ꯍꯥꯠꯇꯣꯛꯄꯤꯔꯒ ꯊꯝꯃꯝꯕ ꯍꯥꯏꯇꯥꯔꯦ꯫ ꯗꯣꯛꯇꯔ ꯑꯗꯨꯒꯤ, ꯁꯤꯔꯒ ꯂꯩꯔꯝꯃꯤꯕ ꯗꯣꯛꯇꯔ ꯑꯁꯤꯒꯤ ꯍꯛꯆꯥꯡꯒꯤ ꯍꯣꯜ ꯕꯣꯗꯤ, ꯃꯥꯒꯤ ꯍꯛꯆꯥꯡꯒꯤ ꯄꯥꯔꯠ ꯈꯨꯗꯤꯡꯃꯛꯇ, ꯍꯥꯏꯗꯤ ꯈꯨꯠ, ꯁꯥ, ꯃꯥꯏ, ꯃꯤꯠ, ꯅꯥꯀꯣꯡ, ꯀꯣꯛ, ꯈꯣꯡ, ꯌꯥꯝ ꯁꯥꯊꯤ ꯁꯥꯊꯤꯅ ꯁꯣꯛꯑꯦꯕ, ꯌꯥꯝ ꯁꯥꯊꯤ ꯁꯥꯊꯤꯅ ꯁꯣꯛꯄ, ꯏ ꯕ꯭ꯂꯤꯗꯤꯡ ꯇꯧꯔꯝꯕ꯫ ꯑꯗꯨꯒꯤ ꯃꯊꯛꯇꯁꯨ ꯑꯃꯨꯛ ꯃꯤꯠ ꯅꯥꯇꯣꯟ ꯂꯣꯏꯅꯃꯛ ꯏ ꯊꯣꯛꯏ, ꯏ ꯇꯥꯔꯝꯃꯤ ꯅꯥꯀꯣꯡꯗꯒꯤ꯫ ꯑꯗꯨꯒꯤ ꯁꯤꯗꯁꯨ ꯅꯠꯇꯅ ꯃꯥꯒꯤ ꯄ꯭ꯔꯥꯏꯚꯦꯠ ꯄꯥꯔꯠꯇꯒꯤꯐꯥꯎ ꯕ꯭ꯂꯤꯗꯤꯡ ꯇꯧꯕ, ꯄꯨꯔꯥ ꯕ꯭ꯂꯤꯗꯤꯡ ꯇꯧꯔ ꯂꯩꯔꯝꯕ꯫ ꯑꯗꯨꯒ ꯃꯥꯒꯤ ꯉꯛꯀꯤ ꯁꯔꯨ ꯀꯥꯏꯔꯝꯕ, ꯑꯗꯒꯤ ꯃꯈꯨꯠ ꯈꯨꯠꯁꯥ ꯇꯦꯛꯑꯝꯕ, ꯁꯨꯃꯥꯏꯅ ꯇꯧꯋꯦ꯫ ꯑꯗꯨꯕꯨ ꯊꯣꯛꯏꯕ ꯊꯧꯗꯣꯛꯁꯦ ꯃꯃꯥꯡꯗꯁꯨ ꯀ꯭ꯔꯥꯏꯝ ꯃꯌꯥꯝ ꯑꯃ ꯊꯣꯛꯑꯦ꯫ ꯑꯗꯣ ꯊꯥꯏꯅꯒꯤ ꯃꯌꯥꯝꯅ ꯌꯥꯝꯅ ꯚꯥꯏꯔꯦꯜ ꯑꯣꯏꯈꯤꯕ ꯅꯤꯔꯚꯌꯥ ꯀꯦꯁꯇꯣ, ꯅꯤꯔꯚꯌꯥ ꯀꯦꯁꯁꯦ, ꯁꯤꯁꯦ ꯅꯤꯔꯚꯌꯥ ꯀꯦꯁ 2 ꯊꯣꯛꯑꯦꯅ ꯍꯟꯗꯛꯄꯨ ꯍꯥꯏꯅꯩ꯫ ꯑꯗꯨ ꯃꯃꯥꯡꯗꯁꯨ ꯑꯗꯨꯝ ꯈꯔ ꯍꯥꯏꯅꯕ ꯌꯥꯎꯋꯤ, ꯅꯤꯔꯚꯌꯥ ꯀꯦꯁ 2 ꯊꯣꯛꯑꯦ꯫ ꯑꯗꯨꯕꯨ ꯅꯤꯔꯚꯌꯥꯗꯒꯤꯐꯥꯎ ꯍꯦꯜꯂꯦꯅ ꯑꯩꯈꯣꯏ ꯀꯣꯜꯀꯇꯥꯅ ꯂꯧꯔꯤꯅꯤ꯫ ꯍꯥꯏꯕꯗꯤ ꯁꯤꯗ ꯇꯧꯔꯝꯃꯤꯕ ꯃꯑꯣꯡꯁꯦ ꯄꯨꯔꯥ ꯃꯤꯅ ꯍꯥꯠꯄ ꯉꯝꯕꯒꯤ ꯁꯛꯇꯤ ꯅꯠꯇ꯭ꯔꯦ ꯍꯥꯏꯇꯥꯔꯦ꯫ ꯄꯨꯔꯥ ꯁꯥ ꯉꯥ ꯑꯃꯅ ꯍꯥꯠꯄꯒꯤ ꯇꯥꯏꯞꯇ, ꯃꯤ ꯄꯨꯔꯥ ꯃꯑꯣꯡ ꯃꯔꯤꯟ ꯇꯥꯗꯕ ꯍꯥꯏꯇꯥꯔꯦ꯫ ꯁꯤꯒꯤ ꯃꯥ ꯍꯥꯠꯂꯒ ꯊꯝꯃꯝꯃꯤꯕ ꯈꯨꯊꯝꯁꯦ ꯌꯥꯝ ꯖꯨꯒꯣꯠ ꯆꯥꯗꯕ, ꯌꯦꯡꯍꯩꯗꯕ, ꯌꯦꯡꯉꯝꯃꯣꯏꯗꯕ ꯊꯕꯛꯅꯦ꯫ ꯑꯁꯨꯝꯅ ꯃꯆꯥꯒꯤ ꯊꯋꯥꯏ ꯌꯥꯎꯗ꯭ꯔꯕ ꯍꯛꯆꯥꯡ ꯑꯗꯨ ꯇꯝꯊꯤꯅ ꯍꯥꯠꯇꯣꯛꯄꯤꯔꯒ ꯑꯗꯨꯃꯥꯏꯅ ꯁꯤꯔꯒ ꯇꯥꯔꯒ ꯂꯩꯕ ꯑꯗꯨ ꯃꯍꯥꯛꯀꯤ ꯃꯃꯥ ꯃꯄꯥꯅ ꯎꯕ ꯃꯇꯝꯗ, ꯃꯃꯥ ꯃꯄꯥꯒꯤ ꯊꯃꯣꯏꯗꯨꯗꯤ ꯄꯨꯔꯥ ꯃꯆꯦꯠ ꯃꯆꯦꯠ ꯊꯣꯛꯅ ꯀꯥꯏꯕ ꯍꯥꯏꯇꯥꯔꯦ꯫ ꯄꯨꯔꯥ ꯃꯆꯦꯠ ꯃꯆꯦꯠ ꯊꯣꯛꯅ ꯀꯥꯏꯔꯝꯃꯤ꯫ ꯃꯃꯥꯗꯣ ꯈꯪꯍꯧꯗꯅ ꯂꯩꯃꯥꯏꯗ ꯋꯥꯟꯊꯔ ꯇꯨꯈꯤꯕꯐꯥꯎ ꯈꯪꯍꯧꯗꯦ꯫ ꯊꯣꯛꯂꯤꯕ ꯊꯧꯗꯣꯛ ꯑꯁꯤꯒꯤ ꯋꯥꯔꯤꯁꯦ ꯍꯣꯁꯄꯤꯇꯥꯜ ꯃꯅꯨꯡꯗ ꯈꯛꯇꯅꯦꯕ ꯈꯪꯅꯔꯝꯃꯤꯁꯦ ꯑꯌꯨꯛ ꯃꯣꯔꯅꯤꯡꯗꯨꯗ꯫ ꯑꯗꯣ ꯍꯣꯁꯄꯤꯇꯥꯜꯒꯤ ꯗꯣꯛꯇꯔ, ꯅꯔꯁ, ꯄꯦꯁꯦꯟ, ꯁ꯭ꯇꯥꯐ ꯂꯩꯔꯤꯕ, ꯍꯣꯁꯄꯤꯇꯥꯜꯗꯨꯒꯤ ꯃꯅꯨꯡꯗ ꯂꯩꯔꯤꯕ ꯃꯤꯄꯨꯝ ꯈꯨꯗꯤꯡꯃꯛꯅ ꯎꯕꯗ ꯇꯨ ꯆꯣꯡꯈꯤꯕ ꯈꯪꯍꯧꯗꯦ꯫ ꯌꯥꯝꯅ, ꯍꯥꯏꯗꯤ, ꯎꯕꯗ, ꯎꯕ ꯌꯦꯡꯕ ꯉꯝꯃꯣꯏꯗꯕꯒꯤ ꯈꯨꯁꯤꯅꯤ ꯃꯥꯅ ꯁꯤꯔꯝꯃꯤꯁꯦ꯫ ꯁꯤꯒꯤ ꯃꯇꯨꯡꯗ ꯍꯣꯁꯄꯤꯇꯥꯜꯗꯒꯤ ꯋꯥꯔꯤꯁꯦ ꯃꯄꯥꯟꯗ ꯊꯣꯛꯂꯛꯄꯗꯒꯤ ꯁꯣꯁꯦꯜ ꯃꯤꯗꯤꯌꯥꯗ ꯇꯣꯞ ꯚꯥꯏꯔꯦꯜ, ꯄꯨꯔꯥ ꯇ꯭ꯔꯦꯟꯗꯤꯡ ꯆꯠꯄꯅꯦ, ꯄꯨꯔꯥ ꯍꯣꯠ ꯇꯣꯄꯤꯛ ꯑꯃ ꯑꯣꯏꯔꯦ꯫ ꯑꯗꯨꯗꯒꯤ ꯃꯇꯝ ꯑꯗꯨꯗꯒꯤ ꯈꯪꯍꯧꯗꯅ ꯈꯣꯏꯁꯥꯎꯅꯕ ꯃꯌꯥꯝ, ꯍꯥꯏꯗꯤ ꯄꯨꯔꯥ ꯚꯥꯏꯔꯦꯜ ꯆꯠꯂꯕꯅꯤꯅ, ꯄꯨꯔꯥ ꯋꯥꯔꯤꯗꯣ ꯑꯃꯨꯛ ꯑꯃꯅ ꯑꯃꯨꯛ ꯑꯃꯅ ꯑꯃꯨꯛ ꯂꯤꯔꯒ ꯂꯣꯏꯅꯃꯛ ꯈꯪꯅꯔꯛꯑꯕꯅꯤꯅ, ꯏꯈꯪ ꯈꯪꯍꯧꯗꯅ ꯌꯥꯝ ꯊꯨꯅ ꯈꯣꯏꯁꯥꯎꯅꯔꯕ ꯀꯣꯜꯀꯇꯥꯒꯤ ꯄ꯭ꯔꯖꯥ ꯃꯌꯥꯝꯁꯦ ꯍꯥꯏꯔꯤꯕ ꯍꯣꯁꯄꯤꯇꯥꯜ ꯑꯁꯤꯗ ꯊꯣꯝꯖꯤꯜꯂꯛꯄꯅꯦ꯫ ꯊꯣꯝꯖꯤꯜꯂꯛꯑꯒ ꯃꯌꯥꯝꯁꯦ ꯃꯊꯣꯡ ꯃꯔꯝ ꯈꯪꯗꯅ ꯍꯦꯛꯇ ꯏꯔꯥꯡ ꯍꯧꯔꯦ꯫ ꯑꯗꯨꯗꯒꯤꯁꯨ ꯃꯊꯛꯇ ꯗꯣꯛꯇꯔ ꯃꯌꯥꯝ ꯑꯃ, ꯍꯥꯏꯗꯤ ꯍꯣꯁꯄꯤꯇꯥꯜꯒꯤ ꯁ꯭ꯇꯥꯐ ꯃꯌꯥꯝꯁꯤꯡ ꯑꯁꯦ ꯄ꯭ꯔꯣꯇꯦꯁ ꯇꯧꯕ ꯍꯧꯔꯦ, ꯂꯝꯕꯤꯗ ꯀꯣꯏꯂꯥꯎ ꯂꯥꯎ ꯈꯣꯡꯕ ꯍꯧꯔꯛꯑꯦ꯫ ꯍꯥꯏꯗꯤ ꯋꯥꯔꯤꯗꯣ ꯇꯥꯕꯗ ꯁꯥꯎꯅꯤꯡꯕ, ꯃꯣꯏꯗ ꯌꯥꯝꯅ ꯁꯥꯎꯅꯤꯡꯕ ꯐꯥꯎꯕ ꯍꯥꯏꯇꯥꯔꯦ꯫ ꯇꯧꯍꯩꯗꯕ ꯊꯕꯛꯅꯤꯅ ꯃꯤ ꯀꯅꯥꯅ ꯄꯦꯟꯅꯤ? ꯑꯩꯒꯤ ꯏꯆꯤꯟ ꯏꯅꯥꯎ ꯑꯣꯏꯒꯦꯔꯥ ꯑꯣꯏꯔꯣꯏꯔꯥ, ꯇꯧꯔꯤꯕ ꯊꯕꯛꯇꯣ ꯑꯩꯈꯣꯏ ꯃꯤꯑꯣꯏꯕꯅꯤ, ꯍ꯭ꯌꯨꯃꯦꯅꯤꯇꯤꯒꯤ ꯒ꯭ꯔꯥꯎꯟꯗ ꯑꯩꯈꯣꯏ ꯂꯣꯏꯅꯃꯛ ꯅꯨꯡꯁꯤꯅꯔꯤ ꯉꯥꯛꯇꯅꯤ꯫ ꯑꯗꯨꯕꯨ ꯇꯧꯔꯝꯃꯤꯕ ꯊꯕꯛꯇꯨꯒꯤ ꯃꯈꯥ ꯄꯣꯟꯅ ꯈꯪꯍꯧꯗꯅ ꯏꯍꯧ ꯑꯃ ꯍꯧꯔꯛꯑꯦ꯫ ꯀꯣꯜꯀꯇꯥꯒꯤ ꯗꯣꯛꯇꯔ, ꯅꯔꯁ ꯀꯌꯥ ꯑꯃ ꯃꯥꯒꯤ ꯙꯔꯅꯥ ꯐꯝꯗꯨꯅ ꯄ꯭ꯔꯣꯇꯦꯁ ꯇꯧꯕ ꯈꯨꯗꯛꯇ ꯍꯧꯔꯛꯑꯦ꯫ ꯄ꯭ꯔꯣꯇꯦꯁ ꯇꯧꯔꯤꯕꯁꯤꯗ ꯍꯥꯏꯔꯤꯕꯁꯤꯡ ꯑꯁꯤ, "ꯍꯥꯠꯂꯝꯂꯤꯕ ꯃꯤꯑꯣꯏ ꯑꯗꯨ ꯑꯊꯨꯕꯗ ꯄꯨꯊꯣꯛꯎ, ꯄꯨꯊꯣꯛꯇ꯭ꯔꯤ ꯐꯥꯎꯕ ꯑꯩꯈꯣꯏ ꯂꯦꯝꯅ ꯑꯃꯠꯇ ꯂꯩꯔꯣꯏ꯫ ꯄ꯭ꯔꯖꯥ ꯃꯤꯌꯥꯝ ꯑꯃꯁꯨꯡ ꯍꯣꯁꯄꯤꯇꯥꯜꯒꯤ ꯁ꯭ꯇꯥꯐ, ꯍꯣꯁꯄꯤꯇꯥꯜꯗꯤ ꯂꯣꯏꯅꯃꯛ ꯍꯥꯏꯇꯥꯔꯦ, ꯍꯣꯜ ꯍꯣꯁꯄꯤꯇꯥꯜꯁꯤꯡꯅ ꯂꯣꯏꯅꯃꯛ ꯌꯥꯎꯔꯒ ꯄ꯭ꯔꯣꯇꯦꯁ ꯆꯠꯊꯕ ꯍꯧꯋꯤ꯫ ꯁꯤꯗꯁꯨ ꯅꯠꯇꯅ ꯔꯦꯄꯤꯁ ꯑꯗꯨ, ꯀ꯭ꯔꯥꯏꯝ ꯑꯁꯤꯗ ꯆꯦꯟꯅꯔꯤꯕ ꯈꯨꯗꯤꯡꯃꯛ ꯑꯍꯛꯄꯗꯒꯤ ꯑꯍꯛꯄ ꯗꯟꯗꯤ ꯄꯤꯌꯨ" ꯍꯥꯏꯅ ꯁꯨꯃꯥꯏꯅ ꯏꯔꯥꯡ ꯊꯣꯛꯑꯦ꯫ ꯁꯨꯃꯥꯏꯅ ꯁꯨꯝ ꯅꯣꯡꯃ ꯅꯤꯅꯤꯁꯨ ꯍꯧꯒꯠꯂꯛꯑꯦ꯫ ꯑꯗꯨꯗ ꯑꯩꯈꯣꯏꯒꯤ ꯄꯣꯁꯃꯣꯔꯇꯦꯝꯁꯨ ꯇꯧꯋꯦ꯫ ꯄꯣꯁꯃꯣꯔꯇꯦꯝ ꯇꯧꯕꯁꯤꯗ ꯍꯧꯖꯤꯛꯀꯤ ꯂꯩꯈꯤꯗ꯭ꯔꯕ ꯗꯣꯛꯇꯔ ꯑꯗꯨꯒꯤ ꯄꯣꯁꯃꯣꯔꯇꯦꯝꯁꯤꯗ ꯇꯧꯕꯁꯤꯗ ꯃꯍꯥꯛꯀꯤ ꯍꯣꯜ ꯕꯣꯗꯤꯗ ꯗꯥꯛꯐꯝ ꯁꯥꯊꯤ ꯁꯥꯊꯤꯅ ꯁꯣꯛꯏ꯫ ꯑꯁꯤꯒꯤꯁꯨ ꯃꯊꯛꯇ ꯃꯥꯒꯤ ꯁꯔꯨ ꯀꯥꯏ, ꯃꯥꯒꯤ ꯉꯛꯀꯤ ꯁꯔꯨꯁꯤ ꯀꯥꯏꯔꯝꯃꯤ꯫ ꯃꯍꯥꯛꯀꯤ ꯄ꯭ꯔꯥꯏꯚꯦꯠ ꯄꯥꯔꯠꯇ ꯔꯦꯞ ꯇꯧꯈꯤꯕ, ꯍꯟꯖꯟ ꯍꯟꯖꯟ ꯍꯥꯏꯇꯥꯔꯦ, ꯔꯦꯞ ꯇꯧꯈꯤꯕꯒꯤ ꯈꯨꯗꯝ ꯀꯌꯥ ꯑꯃ ꯐꯪꯂꯝꯃꯤ꯫ ꯃꯔꯝ ꯑꯁꯤꯅ ꯄꯣꯁꯃꯣꯔꯇꯦꯝꯒꯤ ꯔꯤꯄꯣꯔꯠꯇꯁꯨ ꯊꯣꯛꯂꯤꯕ ꯊꯧꯗꯣꯛ ꯑꯁꯤ ꯑꯔꯥꯏꯕ ꯅꯠꯇꯦ ꯍꯥꯏꯕꯁꯦ ꯃꯌꯦꯛ ꯁꯦꯡꯅ ꯏꯔꯝꯃꯤ꯫ ꯊꯣꯛꯏꯕ ꯊꯧꯗꯣꯛꯁꯤ ꯑꯔꯥꯏꯕ ꯑꯆꯝꯕ ꯅꯠꯇꯦ꯫ ꯑꯁꯨꯝꯅ ꯊꯧꯗꯣꯛ ꯑꯁꯤꯒꯤ ꯅꯣꯡꯃ ꯅꯤꯅꯤꯒꯤ ꯃꯇꯨꯡꯗ ꯔꯥꯖꯅꯤꯇꯤ, ꯄꯣꯂꯤꯇꯤꯛꯁ ꯇꯧꯔꯤꯕ ꯃꯌꯥꯝꯁꯨ ꯄ꯭ꯔꯖꯥ ꯃꯌꯥꯝꯒꯤ ꯏꯍꯧ ꯍꯧꯔꯛꯄꯗꯒꯤ ꯇꯨꯃꯤꯟꯅ ꯂꯩꯕ ꯉꯝꯂꯛꯑꯝꯗꯦ꯫ ꯃꯈꯣꯏꯁꯨ ꯅꯨꯡꯉꯥꯏꯇꯕ ꯐꯥꯎꯏ ꯍꯥꯏꯗꯨꯅ ꯅ꯭ꯌꯨꯁ ꯆꯦꯅꯦꯜ ꯀꯌꯥ ꯑꯃꯗ ꯃꯈꯣꯏꯁꯨ ꯍꯥꯏꯕ ꯍꯧꯔꯛꯏ꯫ ꯁꯤꯗꯁꯨ ꯅꯠꯇꯅ ꯃꯃꯇꯥ ꯕꯦꯅꯔꯖꯤꯅ ꯍꯥꯏꯔꯝꯃꯤ, ꯊꯣꯛꯂꯤꯕ ꯊꯧꯗꯣꯛ ꯑꯁꯤ ꯏꯃꯨꯡ ꯑꯃꯇꯪꯒꯤ ꯊꯧꯗꯣꯛ ꯅꯠꯇꯦ, ꯂꯩꯔꯤꯕ ꯄꯨꯔꯥ ꯁꯃꯥꯖ ꯑꯁꯤꯒꯤꯅꯤ ꯍꯥꯏꯗꯨꯅ ꯍꯥꯏꯔꯝꯃꯤ, ꯑꯃꯁꯨꯡ ꯀ꯭ꯔꯥꯏꯝ ꯑꯁꯤꯗ ꯆꯦꯟꯅꯔꯤꯕ ꯈꯨꯗꯤꯡꯃꯛ ꯐꯥꯒꯅꯤ ꯍꯥꯏꯗꯨꯅ ꯃꯥꯅ ꯃꯈꯥ ꯇꯥꯅ ꯄꯥꯎꯗꯝꯃꯝꯃꯤ꯫ ꯑꯁꯨꯝꯅ ꯀꯦꯁ ꯑꯁꯤ ꯃꯈꯥ ꯇꯥꯅ ꯏꯟꯚꯦꯁꯇꯤꯒꯦꯁꯟ ꯇꯧꯕ ꯃꯇꯝꯗ, ꯍꯣꯁꯄꯤꯇꯥꯜ ꯑꯗꯨꯒꯤ ꯁꯦꯃꯤꯅꯥꯔ ꯍꯣꯜ ꯑꯗꯨꯒꯤ CCTV check ꯇꯧꯕ ꯃꯇꯝꯗ, CCTV ꯐꯨꯇꯦꯖꯇ ꯃꯤꯑꯣꯏ ꯑꯃꯈꯛ ꯐꯪꯈꯤ꯫ ꯏꯟꯚꯦꯁꯇꯤꯒꯦꯁꯟ ꯆꯠꯊꯕ ꯑꯗꯨꯗ ꯁꯟꯖꯦ ꯔꯥꯏ ꯀꯧꯕ ꯅꯨꯄꯥ ꯑꯃ ꯊꯣꯛꯂꯛꯈꯤ꯫ ꯁꯟꯖꯦ ꯔꯥꯏ ꯍꯥꯏꯔꯤꯕ ꯅꯨꯄꯥ ꯑꯁꯤ ꯄꯨꯂꯤꯁ ꯀꯜꯌꯥꯟ ꯕꯣꯔꯗ ꯍꯥꯏꯇꯥꯔꯦ, ꯑꯁꯤꯗ ꯑꯦꯁꯤꯁꯇꯦꯟ ꯑꯣꯏꯅ ꯂꯩ ꯍꯥꯏꯗꯨꯅ ꯍꯣꯁꯄꯤꯇꯥꯜ ꯑꯁꯤꯗ ꯆꯠꯊꯣꯛ ꯆꯠꯁꯤꯟ ꯇꯧꯏ ꯍꯥꯏꯕꯁꯦ ꯃꯌꯥꯝꯅ ꯈꯪꯉꯝꯃꯦ꯫ ꯑꯗꯨꯅ ꯃꯉꯣꯟꯗ ꯗꯥꯎꯠ ꯂꯩꯕꯗꯒꯤ ꯃꯥꯕꯨ ꯐꯥꯔꯝꯃꯤ꯫ ꯑꯁꯤꯗꯁꯨ ꯅꯠꯇꯅ ꯁꯦꯃꯤꯅꯥꯔ ꯍꯣꯜꯗ ꯕ꯭ꯂꯨꯇꯨꯠ ꯗꯤꯚꯥꯏꯁ ꯑꯃꯁꯨ ꯁꯥꯊꯤꯅ ꯀꯥꯏꯔꯒ ꯇꯥꯔꯝꯕ ꯑꯗꯨ ꯊꯦꯡꯅꯔꯝꯃꯦ ꯄꯨꯂꯤꯁꯅ꯫ ꯄꯨꯂꯤꯁꯅ ꯕ꯭ꯂꯨꯇꯨꯠ ꯗꯤꯚꯥꯏꯁ ꯑꯗꯨ ꯆꯦꯛ ꯇꯧꯕ ꯃꯇꯝꯗ ꯁꯟꯖꯦ ꯔꯥꯏꯒꯤ ꯕ꯭ꯂꯨꯇꯨꯠꯅꯦꯅ ꯈꯨꯗꯝ ꯐꯪꯉꯝꯃꯦ꯫ ꯃꯣꯏꯅ ꯄ꯭ꯔꯨꯐ ꯐꯪꯉꯝꯃꯦ ꯁꯟꯖꯦ ꯔꯥꯏꯒꯤ ꯕ꯭ꯂꯨꯇꯨꯠꯅꯦꯅ꯫ ꯃꯇꯝ ꯑꯗꯨꯗꯒꯤ ꯁꯟꯖꯦ ꯔꯥꯏꯒꯤ ꯃꯊꯛꯇ ꯏꯟꯚꯦꯁꯇꯤꯒꯦꯁꯟ ꯆꯠꯊꯕꯁꯦ ꯍꯦꯟꯅ ꯆꯦꯛꯁꯤꯟꯅ ꯑꯃꯨꯛ ꯆꯠꯊꯕ ꯍꯧꯔꯛꯂꯝꯃꯦ꯫ ꯁꯟꯖꯦ ꯔꯥꯏꯒꯤ ꯃꯔꯝꯗ ꯊꯤꯒꯠꯄ ꯃꯇꯝꯁꯤꯗ ꯃꯥꯁꯦ ꯀꯃꯥꯏꯅ ꯇꯧꯕ ꯃꯤꯑꯣꯏꯅꯣ ꯑꯣꯏꯔꯝꯒꯦ ꯍꯥꯏꯕ ꯃꯇꯝꯗ, ꯃꯥꯁꯦ ꯅꯨꯄꯤꯁꯦ ꯃꯌꯥꯝ ꯂꯣꯜꯂꯝꯕ ꯍꯥꯏꯇꯥꯔꯦ, ꯁꯟꯖꯦ ꯔꯥꯏ ꯍꯥꯏꯔꯤꯕ ꯅꯨꯄꯥꯁꯦ꯫ ꯑꯗꯨꯒ ꯃꯥꯅ ꯅꯨꯄꯤ ꯂꯣꯜꯂꯤꯕ ꯃꯑꯣꯡꯁꯤꯁꯨ ꯀꯃꯥꯏꯅ ꯂꯣꯟꯒꯦ ꯍꯥꯏꯕ ꯃꯇꯝꯗ, ꯅꯨꯄꯤꯁꯦ ꯂꯨꯍꯣꯡꯉ ꯃꯇꯨꯡꯗ ꯃꯥꯅ ꯄꯥꯝꯃꯛꯇ꯭ꯔꯀꯥꯟꯗ, ꯃꯥꯅ ꯌꯨꯁ ꯇꯧꯔꯒ ꯄꯥꯝꯃꯛꯇ꯭ꯔꯀꯥꯟꯗ ꯅꯨꯄꯤꯁꯦ ꯈꯥꯏꯅꯊꯣꯛꯄ꯫ ꯅꯨꯄꯤꯁꯦ ꯈꯥꯏꯅꯊꯣꯛꯑꯒ ꯑꯃꯃꯨꯛ ꯊꯤꯕ, ꯑꯗꯣ ꯑꯃꯨꯛ ꯄꯥꯝꯃꯛꯇ꯭ꯔꯀꯥꯟꯗ ꯑꯃꯨꯛ ꯈꯥꯏꯅꯊꯣꯛꯄ, ꯁꯨꯃꯥꯏꯅ ꯇꯧꯗꯅ ꯃꯥꯁꯦ ꯅꯨꯄꯤꯁꯦ ꯀꯌꯥ ꯑꯃ ꯁꯥꯟꯅꯔ ꯂꯪꯊꯣꯛꯑꯝꯕ ꯈꯣꯠꯂꯝꯕꯁꯦ ꯃꯥꯁꯦ ꯌꯥꯝ ꯇꯣꯏꯅ ꯇꯧꯔꯛꯄꯁꯤꯒꯤ ꯋꯥꯔꯤꯁꯦ ꯏꯟꯚꯦꯁꯇꯤꯒꯦꯁꯟ ꯆꯠꯊꯕꯁꯤꯗ ꯈꯪꯉꯛꯄꯅꯤ꯫ ꯁꯤꯗꯁꯨ ꯅꯠꯇꯅ ꯃꯥꯒꯤ ꯄꯨꯟꯁꯤ ꯋꯥꯔꯤꯁꯤꯗ ꯃꯥꯒꯤ ꯅꯨꯄꯤ ꯑꯃ, ꯃꯥꯅ ꯂꯨꯍꯣꯡꯉꯒ ꯂꯩꯔꯝꯕ ꯅꯨꯄꯤ ꯑꯃ, ꯃꯥꯒꯤ ꯃꯔꯝꯗꯒꯤ ꯁꯤꯈꯤꯕꯐꯥꯎ ꯌꯥꯎꯏ꯫ ꯑꯗꯨꯕꯨ ꯀꯅꯥꯝꯇꯅ ꯃꯥꯒꯤ ꯃꯊꯛꯇ ꯀꯝꯄ꯭ꯂꯦꯟ ꯇꯧꯔꯛꯇꯕꯗꯒꯤ ꯁꯤꯒꯤ ꯊꯕꯛꯁꯤꯁꯨ ꯀꯅꯥꯝꯇꯅ ꯍꯥꯏꯗꯕꯗꯒꯤ ꯁꯤꯒꯤ ꯊꯕꯛꯁꯤꯁꯨ ꯇꯨꯃꯤꯟ ꯂꯩꯈꯤꯕꯅꯦ, ꯃꯌꯥꯝꯅꯗꯤ ꯆꯤꯡꯅꯔꯒ꯫ ꯁꯤꯁꯨ ꯏꯟꯚꯦꯁꯇꯤꯒꯦꯁꯟ ꯆꯠꯊꯕꯗꯒꯤ ꯈꯪꯂꯛꯄꯅꯦ꯫ ꯑꯗꯨꯒ ꯁꯟꯖꯦ ꯔꯥꯏꯁꯨ ꯃꯁꯥꯅ ꯃꯁꯥꯕꯨ ꯄꯨꯂꯤꯁꯅꯤꯅ ꯍꯥꯏꯖꯔꯝꯃꯤ꯫ ꯏꯟꯚꯦꯁꯇꯤꯒꯦꯁꯟ ꯆꯠꯊꯕꯁꯤꯗ ꯁꯟꯖꯦ ꯔꯥꯏꯅ ꯑꯣꯏꯗꯕ ꯀꯌꯥ ꯑꯃ ꯍꯥꯏꯔꯝꯃꯤ ꯍꯥꯟꯅ ꯏꯟꯚꯦꯁꯇꯤꯒꯦꯁꯟ ꯇꯧꯕꯁꯤꯗ꯫ ꯑꯗꯨꯅ ꯄꯨꯂꯤꯁꯁꯤꯡꯗꯁꯨ, ꯍꯥꯏꯕꯗꯤ ꯃꯥꯗꯤ ꯃꯥꯅ ꯇꯧꯔꯤꯕ ꯃꯑꯣꯡ ꯃꯇꯧꯗꯨꯅ ꯃꯥꯗꯤ ꯂꯣꯠꯄ ꯀꯌꯥ ꯉꯝꯕꯅꯤꯅ, ꯃꯥꯗꯤ ꯏꯟꯚꯦꯁꯇꯤꯒꯦꯁꯟ ꯆꯠꯊꯕ ꯃꯇꯝꯗ ꯇꯔꯥꯏ ꯇꯔꯥꯏ, ꯍꯥꯏꯗꯤ ꯏꯆꯝ ꯆꯝꯕ ꯃꯤ ꯑꯣꯏꯇꯥꯔꯗꯤ ꯍꯦꯛ ꯈꯔ ꯇꯧꯕ ꯃꯇꯝꯗ ꯗꯛ ꯗꯛ ꯍꯥꯏꯗꯣꯔꯛꯀꯗꯕꯗꯣ, ꯏꯟꯚꯦꯁꯇꯤꯒꯦꯁꯟ ꯆꯠꯊꯕ ꯃꯇꯝꯁꯤꯗ ꯄꯨꯔꯥ ꯑꯋꯥꯕ ꯑꯃ ꯑꯣꯏꯌꯦ ꯄꯨꯂꯤꯁꯇꯁꯨ꯫ ꯑꯍꯧꯕ ꯃꯇꯝꯗ ꯁꯟꯖꯦ ꯔꯥꯏꯅ ꯃꯍꯥꯛꯅ ꯇꯧꯕꯅꯦꯁꯦ ꯁꯨꯛꯌꯥ ꯌꯥꯖꯔꯝꯗꯦ꯫ ꯑꯗꯨꯕꯨ ꯁꯥꯊꯤꯅ ꯆꯩ ꯊꯥꯔꯒ ꯃꯈꯥ ꯇꯥꯅ ꯏꯟꯚꯦꯁꯇꯤꯒꯦꯁꯟ ꯌꯥꯝ ꯁꯥꯊꯤꯅ ꯃꯉꯣꯟꯗ ꯂꯥꯛꯅꯔꯀꯥꯟꯗ ꯃꯥꯅ ꯃꯁꯥꯅ ꯇꯧꯖꯕ ꯃꯌꯥꯝꯗꯣ ꯃꯁꯥꯅ ꯌꯥꯖꯔꯒ ꯂꯣꯏꯅꯃꯛ ꯍꯥꯏꯗꯣꯔꯛꯄꯅꯦꯕ꯫ 8 ꯑꯥꯒꯁꯀꯤ ꯅꯨꯃꯤꯗꯥꯡ ꯁꯟꯖꯦ ꯔꯥꯏꯁꯦ ꯌꯨ ꯐꯨꯜꯗ ꯉꯥꯎꯔꯒ ꯅꯤꯁꯥ ꯋꯥꯡꯉ ꯂꯩꯔꯤꯉꯩꯗ ꯗꯣꯛꯇꯔꯗꯨꯒꯤ ꯃꯊꯛꯇ ꯑꯦꯇꯦꯛ ꯆꯠꯊꯔꯝꯕꯅꯤ ꯍꯥꯏꯕꯁꯦ ꯃꯥ ꯃꯁꯥꯅ ꯍꯥꯏꯕꯅꯤ꯫ ꯁꯟꯖꯦ ꯔꯥꯏꯁꯦ ꯗꯣꯛꯇꯔ ꯑꯗꯨꯕꯨ ꯌꯥꯝ ꯁꯥꯊꯤꯅ ꯈꯨꯠ ꯊꯥꯔꯕ, ꯐꯨꯔꯕ, ꯆꯩ ꯊꯥꯡ ꯌꯣꯠ ꯑꯗꯨꯋꯥꯏ ꯇꯥꯔꯝꯕ ꯀꯩꯀꯥ ꯈꯨꯠꯁꯨ ꯈꯨꯠꯂꯥꯏꯅ ꯍꯥꯏꯇꯥꯔꯦ, ꯃꯥ ꯁꯥꯊꯤꯅ ꯑꯣꯠ ꯅꯩꯔꯕ ꯃꯇꯨꯡꯗ ꯔꯦꯞ ꯇꯧꯕꯅꯦ꯫ ꯔꯦꯞ ꯇꯧꯔꯕ ꯃꯇꯨꯡꯗ ꯃꯥꯁꯦ ꯑꯃꯨꯛ ꯍꯥꯠꯇꯣꯛꯄꯅꯦꯕ꯫ ꯍꯥꯠꯇꯣꯛꯄ ꯃꯇꯝꯗ ꯁꯤꯁꯦ ꯇ꯭ꯔꯣꯜ ꯀꯌꯥ ꯑꯃ ꯊꯣꯛꯂꯛꯑꯦ꯫ ꯍꯥꯏꯗꯤ ꯍꯧꯖꯤꯛꯀꯤ ꯗꯣꯛꯇꯔ ꯃꯣꯃꯤꯇꯥꯁꯤꯅ ꯃꯃꯥꯗ ꯚꯤꯗꯤꯑꯣ ꯊꯥꯔꯝꯕ ꯈꯣꯠꯂꯝꯕ, ꯑꯗꯨꯗꯒꯤ ꯃꯥꯒꯤ ꯃꯑꯣꯡ ꯃꯇꯧꯗꯣ ꯎꯠꯂꯝꯕ ꯈꯣꯠꯂꯝꯕꯗꯣ ꯃꯌꯥꯝ ꯑꯃ ꯍꯥꯏꯗꯤ ꯊꯦꯡꯅꯕꯗꯣ, ꯑꯩꯈꯣꯏ ꯐꯦꯁꯕꯨꯛ ꯁꯣꯁꯤꯌꯦꯜ ꯃꯦꯗꯤꯌꯥꯗꯁꯨ ꯊꯦꯡꯅꯩ꯫ ꯑꯗꯨꯒ ꯗꯣꯛꯇꯔ ꯑꯗꯨꯒꯤ ꯕꯣꯗꯤꯗ, ꯕꯣꯗꯤ ꯄꯨꯝꯅꯃꯛꯇ ꯌꯥꯝ ꯁꯥꯊꯤ ꯁꯥꯊꯤꯅ ꯁꯣꯛꯄ, ꯑꯗꯨꯗꯒꯤ ꯍꯥꯏꯗꯤ ꯃꯉꯣꯟꯗꯒꯤ ꯐꯪꯕ ꯄ꯭ꯔꯨꯐ ꯀꯌꯥ ꯑꯃꯁꯨ ꯂꯩꯔꯝꯃꯦ꯫ ꯁꯤꯒꯤ ꯃꯇꯨꯡꯗ ꯁꯟꯖꯦ ꯔꯥꯏꯒꯤ ꯃꯣꯕꯥꯏꯜꯁꯨ ꯆꯦꯛ ꯇꯧꯔꯝꯃꯤ꯫ ꯐꯥꯒꯠꯂꯒ ꯁꯟꯖꯦ ꯔꯥꯏꯒꯤ ꯈꯨꯗꯛꯇ ꯐꯥꯔ ꯆꯦꯛ ꯇꯧꯕ ꯃꯇꯝꯗ ꯚꯤꯗꯤꯑꯣ ꯀꯌꯥ ꯑꯃ ꯊꯦꯡꯅꯔꯝꯃꯤ꯫ ꯁꯟꯖꯦ ꯔꯥꯏꯒꯤ ꯄ꯭ꯔꯨꯐ ꯑꯣꯏꯕ ꯌꯥꯕ ꯚꯤꯗꯤꯑꯣ ꯀꯌꯥ ꯑꯃ ꯂꯩ꯫ ꯁꯤꯁꯨ ꯏꯟꯚꯦꯁꯇꯤꯒꯦꯁꯟ ꯇꯧꯕꯗ ꯈꯪꯕ ꯋꯥꯔꯤ ꯑꯃꯅꯤ꯫ ꯑꯗꯨꯒ ꯃꯔꯝ ꯑꯁꯤꯗꯒꯤ ꯄꯨꯂꯤꯁꯅꯁꯨ ꯁꯟꯖꯦ ꯔꯥꯏꯁꯦ ꯂꯣꯒꯤ ꯃꯇꯨꯡ ꯏꯟꯅ ꯏꯟꯗꯤꯌꯥꯟ ꯖꯨꯗꯤꯁꯤꯌꯦꯜ ꯀꯣꯗ 64 ꯔꯦꯞ ꯑꯃꯁꯨꯡ ꯀꯣꯗ 103 ꯃꯔꯗꯔ ꯀꯦꯁꯇ ꯀꯣꯜꯀꯇꯥꯒꯤ ꯁꯤꯜꯗꯦ ꯁꯤꯚꯤꯜ ꯀ꯭ꯔꯤꯃꯤꯅꯦꯜ ꯀꯣꯔꯠꯇ ꯄꯨꯊꯣꯛꯑꯒ 23 ꯑꯥꯒꯁ ꯐꯥꯎꯕꯒꯤ ꯄꯨꯂꯤꯁꯇ ꯔꯤꯃꯥꯟ ꯆꯠꯊꯅꯕ ꯑꯌꯥꯕ ꯄꯤꯈ꯭ꯔꯦ ꯍꯧꯖꯤꯛꯐꯥꯎꯀꯤ ꯑꯣꯏꯅ꯫ ꯑꯗꯨꯒ ꯌꯥꯝꯅ ꯁꯥꯊꯤꯕ ꯑꯃꯗꯤ, ꯍꯧꯖꯤꯛ ꯍꯧꯖꯤꯛꯀꯤ ꯑꯣꯏꯅꯗꯤ ꯃꯤ ꯄꯨꯝꯅꯃꯛꯇꯤ ꯐꯥꯗ꯭ꯔꯤ, ꯑꯗꯨꯕꯨ ꯄꯣꯁꯃꯣꯔꯇꯦꯝ ꯇꯧꯕ ꯃꯇꯝꯗ ꯑꯩꯈꯣꯏꯒꯤ ꯃꯣꯃꯤꯇꯥꯗꯒꯤ ꯃꯥꯒꯤ ꯄ꯭ꯔꯥꯏꯚꯦꯠ ꯄꯥꯔꯠꯁꯤꯗꯒꯤ ꯀꯃꯥꯏꯅ ꯇꯧꯒꯦ ꯍꯥꯏꯕ ꯃꯇꯝꯗ, ꯐꯪꯉꯤꯕ ꯁꯤꯃꯦꯟꯁꯦ 150 ꯒ꯭ꯔꯥꯝꯅꯤ꯫ ꯑꯗꯨꯅ ꯃꯤ ꯑꯃꯇꯪꯅꯗꯤ ꯀꯩꯁꯨ ꯇꯧꯔꯔꯣꯏꯅ ꯁꯤꯒꯤ ꯆꯤꯡꯅꯕ ꯑꯃꯗꯤ ꯂꯩꯔꯦ꯫ ꯀꯝꯄꯜꯁꯔꯤ ꯃꯤ ꯑꯇꯣꯞ ꯑꯇꯣꯞꯄ ꯃꯌꯥꯝ ꯌꯥꯎꯔꯝꯒꯅꯤ ꯍꯥꯏꯕꯁꯤꯃ ꯍꯧꯖꯤꯛꯐꯥꯎꯀꯤ ꯑꯣꯏꯅ ꯆꯞ ꯆꯥꯕꯤ ꯃꯤ ꯐꯥꯕꯗꯤ ꯐꯥꯗ꯭ꯔꯤ, ꯑꯗꯨꯕꯨ ꯃꯈꯥ ꯇꯥꯕ ꯄꯥꯎꯗ ꯀꯔꯤꯒꯨꯝꯕ ꯈꯪꯉꯒꯗꯤ ꯃꯌꯥꯝꯁꯨ ꯇꯥꯃꯤꯟꯅꯁꯤ꯫ ꯑꯗꯨꯒ ꯍꯧꯖꯤꯛꯐꯥꯎꯀꯤ ꯑꯣꯏꯅꯗꯤ ꯑꯩꯈꯣꯏꯒꯤ ꯀꯣꯔꯠꯅ ꯃꯥꯁꯦ 23 ꯑꯥꯒꯁ ꯐꯥꯎꯕꯒꯤ ꯔꯤꯃꯥꯟ ꯆꯠꯊꯅꯕ ꯃꯥꯁꯦ ꯑꯌꯥꯕ ꯄꯤꯔꯒ ꯍꯧꯖꯤꯛ ꯀꯁꯇꯗꯤꯗ ꯂꯩꯔꯤ꯫ ꯍꯧꯖꯤꯛꯐꯥꯎꯀꯤ ꯑꯣꯏꯅ ꯋꯥꯔꯤꯁꯦ ꯁꯤ ꯈꯛꯇꯅꯦ꯫ ꯑꯗꯨꯕꯨ ꯃꯌꯥꯝ, ꯑꯩꯅ ꯈꯪꯕ ꯈꯔ, ꯑꯩꯅ ꯈꯔ ꯊꯤꯖꯤꯟꯕ ꯈꯔꯗ ꯐꯪꯖꯕ ꯋꯥꯔꯤꯗꯣꯅꯦ ꯑꯩꯅ ꯃꯌꯥꯝꯗ ꯂꯤꯖꯔꯤꯁꯦ꯫ ꯑꯗꯨ ꯁꯣꯏꯈꯤꯕ ꯂꯥꯟꯈꯤꯕ ꯌꯥꯎꯔꯒꯁꯨ ꯃꯌꯥꯝꯅ ꯑꯩꯕꯨ ꯉꯥꯛꯄꯤꯌꯨ꯫ ꯑꯗꯨꯒ ꯃꯌꯥꯝꯁꯨ ꯂꯧꯁꯤꯡ ꯑꯣꯏꯕꯤꯌꯨ꯫ ꯑꯗꯨꯅ ꯏꯆꯦ ꯏꯆꯜꯁꯤꯡꯅ ꯍꯦꯜꯂꯦ꯫ ꯃꯌꯥꯝ, ꯑꯩꯅ ꯍꯥꯏꯖꯅꯤꯡꯕꯗꯤ ꯑꯍꯤꯡ ꯑꯊꯦꯡꯕ ꯑꯃꯁꯨꯡ ꯀꯅꯥꯒꯨꯝꯕ ꯈꯪꯅꯗꯕ ꯑꯃꯗ ꯍꯦꯛꯇ ꯂꯣꯏꯅꯕꯤꯒꯅꯨ, ꯌꯥꯝ ꯆꯦꯛꯁꯤꯟꯕꯤꯌꯨ꯫ ꯑꯗꯨꯒ ꯆꯦꯅꯦꯜ ꯑꯁꯤꯕꯨ ꯂꯥꯏꯛ ꯑꯃꯁꯨꯡ ꯁꯕꯁꯀ꯭ꯔꯥꯏꯕꯁꯨ ꯇꯧꯕꯤꯔꯝꯃꯨ꯫ ꯚ꯭ꯌꯨꯋꯔ ꯃꯌꯥꯝꯅ ꯑꯩꯅ ꯄꯥꯕꯁꯤꯗ ꯁꯣꯏꯕ ꯌꯥꯎꯔꯒꯁꯨ ꯑꯩꯁꯨ ꯑꯅꯧꯕꯅꯦ, ꯌꯥꯝ ꯀꯟꯅ ꯍꯣꯠꯅꯖꯔꯛꯏ꯫ ꯃꯌꯥꯝ, ꯉꯁꯤꯒꯤꯗꯤ ꯃꯇꯥꯡ ꯑꯁꯤꯗ ꯂꯣꯏꯁꯤꯟꯖꯒꯦ꯫